ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏꯁꯣꯟꯅ ꯅꯨꯡꯁꯤꯕꯤ 19ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯥꯏꯖꯒ ꯌꯥꯏꯉꯥꯟꯕꯒꯒꯤ ꯐꯣꯇꯣꯁꯨꯠ ꯑꯗꯨ ꯁꯣꯁꯦꯜ ꯃꯦꯗꯤꯌꯥꯗ ꯂꯣꯏꯅꯃꯛ ꯆꯥꯏꯔꯝꯕꯅꯤ꯫ ꯃꯗꯨ ꯎꯕꯗ ꯑꯣꯂꯤꯕꯤꯌꯥꯗꯤ ꯃꯁꯥꯗꯣ ꯁꯥꯎꯅꯤꯡꯕꯅ ꯂꯣꯏꯔꯦ꯫ ꯀꯔꯝꯅ ꯐꯣꯇꯣꯁꯤꯡ ꯑꯗꯨ ꯅꯝꯃꯤꯟꯅꯩꯅꯣ ꯍꯥꯏꯗꯨꯅꯁꯨ ꯈꯪꯅꯤꯡꯕꯅ ꯂꯥꯡꯇꯛꯅꯔꯝꯃꯤ꯫ ꯑꯗꯨꯒꯤ ꯃꯊꯛꯇ ꯐꯣꯇꯣꯁꯤꯡ ꯑꯗꯨꯒꯤ ꯀꯃꯦꯟꯗꯣ ꯕꯦꯗ ꯀꯃꯦꯟꯁ ꯑꯃꯠꯇ ꯌꯥꯎꯗꯦ꯫ ꯄꯔꯐꯦꯛ ꯀꯄꯜ ꯍꯥꯏꯔꯛꯄ ꯉꯥꯛꯇꯅꯤ꯫ ꯃꯌꯥꯝꯅ ꯂꯥꯏꯖ ꯑꯃꯗꯤ ꯌꯥꯏꯉꯥꯟꯕꯒꯤ ꯃꯃꯤꯡ ꯑꯅꯤ ꯑꯁꯤ ꯄꯨꯟꯁꯤꯟꯗꯨꯅ ꯌꯥꯏꯖ ꯀꯄꯜ ꯍꯥꯏꯅ ꯃꯃꯤꯡ ꯆꯠꯂꯤ꯫ ꯌꯥꯏꯉꯥꯟꯕ ꯃꯥꯒꯤ ꯔꯨꯝꯗ ꯐꯝꯅ ꯐꯝꯅ ꯐꯣꯟ ꯄꯥꯏꯗꯨꯅ ꯂꯥꯏꯖ ꯃꯣꯏ ꯑꯅꯤꯒꯤ ꯐꯣꯇꯣꯁꯤꯡ ꯑꯗꯨꯒꯤ ꯀꯃꯦꯟ ꯄꯥꯔꯤ꯫ ꯑꯗꯨꯒ ꯑꯃꯨꯛ ꯑꯃꯨꯛꯁꯨ ꯅꯣꯛꯐꯦꯠ ꯅꯣꯛꯐꯦꯠꯀ ꯇꯧꯔꯤ꯫ ꯂꯥꯏꯖ ꯇꯦꯔꯦꯁꯇ ꯀꯥꯈꯠꯇꯨꯅ ꯃꯗꯨꯗ ꯍꯧꯔꯤꯕ ꯐꯖꯔꯕ ꯂꯩꯔꯥꯡꯁꯤꯡꯗꯨ ꯑꯃꯃꯝꯇ ꯑꯣꯏꯅ ꯌꯦꯡꯗꯨꯅ ꯏꯁꯤꯡ ꯑꯃꯨꯛ ꯆꯥꯏꯕꯤ ꯇꯧꯗꯨꯅ ꯂꯩꯔꯤ꯫ ꯈꯪꯍꯧꯗ ꯃꯥꯒꯤ ꯂꯦꯐ ꯁꯥꯏꯠꯀꯤ ꯄꯣꯀꯦꯠꯇ ꯍꯥꯞꯄ ꯐꯣꯟꯗꯨ ꯔꯤꯡ ꯂꯥꯛꯏ꯫ ꯊꯣꯏ ꯑꯣꯏꯔꯝꯕꯗꯨꯗ ꯐꯠ ꯄꯥꯏꯈꯠꯇꯨꯅ, "ꯍꯦꯜꯂꯣ꯫" "ꯏꯕꯦꯝꯃ, ꯅꯪ ꯍꯟꯗꯛ ꯃꯇꯥꯡꯁꯤꯗꯤ ꯚꯥꯏꯔꯦꯜ ꯐꯖꯅ ꯆꯠꯂꯦꯍꯦ꯫" "ꯀꯩꯕꯨꯅꯣ ꯍꯥꯏꯁꯦ?" "ꯍꯣꯏ, ꯍꯣ, ꯅꯣꯏꯒꯤ RK ꯏꯀꯣꯃꯦꯟꯗꯣ ꯃꯥꯒ ꯀꯥꯞꯃꯤꯟꯅꯕ ꯐꯣꯇꯣꯁꯨꯠꯇꯣ ꯚꯥꯏꯔꯦꯜ ꯀꯟꯅ ꯆꯠꯂꯤ꯫" "ꯀꯩꯅꯣ ꯍꯥꯏꯁꯤꯕꯣ? ꯀꯩ ꯁꯣꯏꯕ ꯌꯥꯎꯕꯩꯅꯣ?" "ꯑꯁ, ꯌꯥꯝ ꯄꯥꯈꯠꯂꯤꯅ꯫ ꯀꯩꯅꯣꯅꯦ? ꯑꯁꯣꯏꯕ ꯑꯊꯤꯕꯗ ꯚꯥꯏꯔꯦꯜ ꯆꯠꯄ ꯅꯠꯇꯦ, ꯐꯖꯕꯗ ꯆꯠꯄꯅꯦ꯫ ꯍꯣꯇꯦꯁ ꯀꯄꯜ, ꯄꯔꯐꯦꯛ ꯀꯄꯜꯅꯅ ꯂꯣꯏꯔꯦ ꯑꯝꯇꯣꯏꯕ꯫" "ꯀꯩ ꯋꯥꯈꯜꯅꯣ ꯃꯤꯁꯤꯡꯗꯨꯅ ꯇꯧꯔꯤꯗꯨꯅ?" "ꯑꯗꯨꯗꯁꯨ ꯅꯠꯇꯦꯗ ꯏꯕꯦꯝꯃ, ꯂꯨꯍꯣꯡꯉꯨꯒ ꯍꯥꯏꯔꯛꯄ ꯃꯤ ꯌꯥꯎꯔꯕꯅꯤ꯫" "ꯀꯩꯅꯣ, ꯅꯪ ꯑꯝꯇ ꯄꯥꯗ꯭ꯔꯣ?" "ꯄꯥꯗꯦꯗ, ꯍꯟꯅꯐꯥꯎ ꯌꯦꯡꯗꯦ꯫ ꯅꯪꯗꯤ ꯅꯊꯧ ꯂꯩꯇꯒ ꯌꯦꯡꯉꯤꯕ ꯑꯣꯏꯔꯦ꯫" "ꯍꯦ, ꯃꯤꯅꯥꯏ! ꯃꯥꯒꯤ ꯀꯃꯦꯟ ꯄꯥꯕꯤꯔꯒ ꯊꯧ ꯂꯩꯇꯕꯒꯁꯨ ꯑꯃꯨꯛ ꯇꯥꯍꯟꯕꯤꯕ꯫" "ꯆꯨꯝꯕꯨ ꯆꯨꯝꯗ꯭ꯔꯣ?" "ꯌꯥꯔꯦ, ꯑꯗꯣ ꯀꯔꯝ ꯀꯔꯝ ꯇꯧꯒꯦ ꯅꯣꯏ ꯑꯃꯗꯨꯕꯣ?" "ꯈꯪꯗꯦꯗ, ꯃꯥꯅ ꯃꯥꯏ ꯊꯣꯛꯄ, ꯑꯩꯒꯤꯅ ꯑꯩꯒꯤ꯫ ꯑꯗꯣ ꯀꯩꯁꯨꯕꯨꯗꯤ ꯇꯧꯗꯦ, ꯑꯗꯨꯝ ꯋꯥꯔꯤ ꯐꯖꯅ ꯁꯥꯔꯛꯏ꯫" "ꯍꯩꯁ, ꯃꯥꯒꯤꯗꯣ ꯅꯪ ꯑꯃꯨꯛ ꯅꯨꯡꯁꯤꯔꯛꯏꯖꯥꯠꯂꯣ?" "ꯅꯪꯅ ꯃꯔꯣꯜ ꯑꯃ ꯇꯥꯅꯤꯡꯗꯦꯍꯦ꯫ ꯑꯗꯣ ꯑꯩ ꯍꯣꯔꯦꯟ ꯉꯥꯏꯍꯥꯛ ꯂꯩꯔ ꯇꯧꯔꯛꯀꯦꯀꯣ꯫ ꯏꯅꯝꯃ ꯊꯕꯛ ꯇꯧꯔꯝꯒꯅꯤꯕ, ꯃꯇꯦꯡ ꯈꯤꯇ ꯄꯥꯡꯉꯨꯒꯦ꯫" ꯊꯣꯏꯁꯨ ꯍꯣꯏ ꯍꯥꯏꯗꯨꯅ ꯊꯝꯈ꯭ꯔꯦ꯫ ꯁꯣꯝꯗ ꯑꯣꯂꯤꯕꯤꯌꯥꯗꯣ ꯃꯥꯒꯤ ꯀꯥꯗ ꯑꯔꯩꯕ ꯃꯈꯩ ꯊꯨꯒꯥꯏꯔꯤ꯫ ꯃꯆꯤꯟꯗꯁꯨ ꯀꯟꯅ ꯂꯥꯎꯔꯤ, "ꯌꯥꯝꯕꯣ, ꯅꯪ ꯑꯩ ꯈꯛꯇꯪꯒꯤꯅꯤ, ꯀꯅꯥꯝꯇꯒꯤ ꯑꯣꯏꯕ ꯌꯥꯔꯣꯏ꯫" ꯇꯟꯖꯥꯗꯨꯗ ꯃꯃꯥ ꯕꯤꯃꯣꯂꯥꯗꯨ ꯆꯪꯉꯛꯏ꯫ ꯃꯆꯥꯅ ꯇꯧꯔꯝꯂꯤꯕ ꯃꯇꯧꯗꯨꯗ ꯃꯥꯁꯨ ꯄꯥꯈꯠꯅ ꯆꯦꯟꯁꯤꯜꯂꯛꯏ꯫ "ꯏꯕꯦꯝꯃ, ꯀꯔꯤꯅꯣ ꯇꯧꯔꯤꯁꯤꯕꯣ? ꯄꯣꯠ ꯆꯩꯁꯤꯡꯁꯤꯕꯨ ꯂꯣꯏꯅ ꯊꯨꯒꯥꯏꯔꯤꯁꯤ ꯀꯩꯒꯤꯅꯣꯃꯦ?" ꯑꯣꯂꯤꯕꯤꯌꯥꯗꯨ ꯃꯃꯥꯗ ꯁꯞ ꯆꯣꯝꯃꯒ ꯂꯣꯏꯅꯅ, "ꯑꯩꯅ ꯏꯃꯥꯗ ꯍꯥꯏꯗꯕ꯭ꯔꯥ? ꯌꯥꯝꯕꯨꯡꯒ ꯂꯨꯍꯣꯡꯕꯒꯤ ꯋꯥ ꯍꯧꯗꯣꯛꯎꯆꯣ ꯍꯥꯏꯗꯅ?" "ꯏꯕꯦꯝꯃ, ꯏꯃꯥꯁꯨ ꯅꯪ ꯄꯥꯕꯨꯡꯗ ꯍꯥꯏꯕꯅꯤꯅꯦ, ꯍꯥꯏꯗꯕ ꯅꯠꯇꯦ꯫ ꯅꯨꯄꯤ ꯃꯌꯨꯝ ꯑꯩꯈꯣꯏꯅ ꯀꯃꯥꯏꯅ ꯂꯨꯍꯣꯡꯕꯒꯤ ꯋꯥ ꯍꯥꯏꯗꯧꯔꯤꯒꯦ? ꯒ꯭ꯌꯥꯟ ꯈꯖꯤꯛꯇꯁꯨ ꯇꯥꯎ ꯀꯩꯗꯧꯒꯦ ꯅꯪꯕꯣ?" ꯑꯣꯂꯤꯕꯤꯌꯥ ꯑꯃꯨꯛꯀ ꯍꯦꯟꯅ ꯑꯉꯥꯎꯕꯤꯗꯧꯅ ꯂꯥꯎꯔꯛꯂꯤ꯫ "ꯑꯩ ꯑꯗꯨ ꯈꯪꯗꯦ, ꯑꯩ ꯀꯩꯝ ꯈꯪꯗꯦ꯫ ꯑꯩ ꯌꯥꯝꯕꯨꯡ ꯄꯥꯝꯃꯦ, ꯌꯥꯝꯕꯨꯡ ꯑꯩꯉꯣꯟꯗ ꯄꯤꯌꯨ꯫" ꯑꯁꯤ ꯍꯥꯏꯔꯒ ꯄꯣꯠ ꯆꯩꯁꯤꯡꯗꯨ ꯑꯃꯨꯛ ꯂꯪꯈꯥꯏ꯫ ꯕꯤꯃꯣꯂꯥꯁꯨ ꯃꯆꯥꯗꯨ ꯀꯟꯅ ꯈꯥꯝꯅꯕ ꯇꯧꯔꯤ꯫ ꯇꯟꯖꯥꯗꯨꯗ ꯃꯄꯥ ꯕꯤꯃꯣꯜꯁꯨ ꯆꯪꯂꯛꯂꯤ꯫ ꯃꯆꯥꯒꯤ ꯇꯧꯔꯤꯕ ꯃꯇꯧꯗꯨꯗ ꯃꯥꯁꯨ ꯄꯨꯡꯉꯛ ꯉꯛꯈ꯭ꯔꯦ꯫ ꯄꯥꯈꯠꯅ ꯃꯆꯥꯒꯤ ꯅꯥꯛꯇ ꯆꯦꯟꯁꯤꯜꯂꯛꯏ꯫ "ꯀꯩꯅꯣꯅꯦ, ꯏꯄꯥꯒꯤ ꯏꯕꯦꯝꯃ, ꯅꯪ ꯇꯧꯔꯤꯗꯨꯕꯣ?" "ꯑꯩꯅ ꯕꯕꯥꯗ ꯍꯥꯏꯌꯣꯅ ꯍꯥꯏꯕ ꯅꯠꯇ꯭ꯔꯣ? ꯌꯥꯝꯕꯨꯡ ꯍꯥꯏꯅꯕ ꯆꯠꯂꯣꯅ꯫ ꯀꯩꯒꯨꯝꯕ ꯉꯁꯤꯒꯤ ꯅꯨꯃꯤꯠꯇ ꯌꯥꯝꯕꯨꯡꯒ ꯑꯩꯒ ꯂꯨꯍꯣꯡꯕꯒꯤ ꯍꯥꯏꯅꯕ ꯆꯠꯇ꯭ꯔꯕ, ꯑꯩ ꯁꯤꯅꯤ ꯍꯥꯏꯁꯤꯅꯤ꯫ ꯑꯩ ꯁꯣꯏꯗꯅ ꯁꯤꯅꯤꯌꯦ꯫" ꯕꯤꯃꯣꯜꯗꯨ ꯃꯊꯥ ꯁꯥꯅ ꯄꯥꯈꯠꯅ ꯍꯥꯏꯔꯛꯂꯤ꯫ "ꯕꯕꯥ ꯆꯠꯀꯦ, ꯕꯕꯥ ꯆꯠꯀꯦ꯫ ꯏꯆꯥꯅ ꯍꯥꯏꯕꯗꯣ ꯕꯕꯥ ꯆꯠꯀꯦ꯫ ꯆꯠꯂꯣ ꯑꯗꯨꯗꯤ꯫" ꯎꯄꯥꯏ ꯂꯩꯇꯦ, ꯃꯃꯥ ꯃꯄꯥ ꯑꯅꯤꯗꯨ ꯃꯆꯥꯒꯤ ꯅꯤꯡꯉꯥꯏꯅ ꯌꯥꯏꯉꯥꯟꯕꯒꯤ ꯌꯨꯝ ꯇꯝꯅ ꯂꯥꯛꯂꯤ꯫ ꯇꯁꯦꯡꯅ ꯍꯥꯏꯔꯕꯗ ꯑꯣꯂꯤꯕꯤꯌꯥꯒꯤ ꯃꯇꯧꯁꯤ ꯑꯉꯥꯎꯕꯤ ꯑꯃꯒꯨꯝꯕꯅꯤ꯫ ꯃꯥꯅ ꯄꯥꯝꯕ ꯄꯣꯠꯁꯛꯇꯨ ꯐꯪꯗꯅ ꯇꯣꯛꯑꯣꯏ ꯍꯥꯏꯕꯒꯤ ꯃꯤꯗꯥꯅꯤ꯫ ꯃꯤꯉꯣꯟꯗꯒꯤ ꯃꯨꯜꯂꯒ ꯂꯧꯒꯦ ꯈꯟꯕ ꯃꯤꯗꯥꯅꯤ꯫ ꯃꯄꯥ ꯃꯃꯥ ꯑꯅꯤꯗꯨ ꯌꯥꯏꯉꯥꯟꯕꯒꯤ ꯌꯨꯝꯗ ꯌꯧꯔꯛꯂꯤ꯫ ꯕꯤꯃꯣꯜꯁꯨ ꯁꯨꯃꯥꯡꯗ ꯂꯦꯞꯂꯒ ꯌꯥꯏꯉꯥꯟꯕꯒꯤ ꯃꯄꯥ ꯔꯣꯃꯦꯟꯗ꯭ꯔꯣꯕꯨ ꯀꯧꯔꯛꯂꯤ꯫ "ꯏꯇꯥꯎ, ꯇꯥꯕ꯭ꯔꯣ ꯏꯇꯥꯎ?" ꯊꯥꯔꯤꯛꯊꯥꯗꯨ ꯏꯃꯨꯡꯗꯒꯤ ꯊꯣꯔꯛꯂꯤ꯫ ꯕꯤꯃꯣꯜ ꯍꯣꯏ ꯂꯦꯞꯄꯒ ꯂꯩꯔꯝꯕꯗꯨꯗ ꯍꯔꯥꯎ ꯍꯔꯥꯎ ꯀꯧꯔꯛꯏ꯫ "ꯑꯦ, ꯗꯥꯗꯥ, ꯗꯥꯗꯥ ꯍꯣꯏ ꯂꯥꯛꯏꯗꯅ, ꯆꯪꯉꯣ, ꯆꯪꯉꯣ꯫" ꯕꯤꯃꯣꯂꯥꯒ ꯕꯤꯃꯣꯜꯒꯁꯨ ꯆꯪꯂꯛꯂꯦ ꯏꯃꯨꯡꯗ꯫ ꯕꯤꯃꯣꯜꯅ, "ꯏꯇꯥꯎꯕꯨ ꯂꯩꯇꯕ꯭ꯔꯥ?" "ꯂꯩ, ꯂꯩ, ꯑꯩ ꯀꯧꯊꯣꯛꯆꯔꯛꯀꯦ, ꯉꯥꯏꯍꯥꯛꯇꯪ ꯐꯝꯕꯤꯔꯝꯃꯨꯀꯣ꯫" ꯑꯁꯤ ꯍꯥꯏꯔꯒ ꯃꯄꯨꯔꯣꯏꯕꯕꯨ ꯀꯧꯕ ꯆꯪꯈ꯭ꯔꯦ꯫ ꯉꯥꯏꯍꯥꯛ ꯂꯩꯔꯕ ꯃꯇꯨꯡ ꯔꯣꯃꯦꯟꯗ꯭ꯔꯣꯒ ꯊꯥꯔꯤꯛꯊꯥꯒ ꯄꯨꯟꯅ ꯊꯣꯛꯃꯤꯟꯅꯔꯛꯏ꯫ "ꯏꯇꯥꯎ, ꯅꯨꯡꯗꯥꯡ ꯋꯥꯏꯔꯝꯁꯤꯗ ꯀꯩ ꯂꯩꯒꯦ?" "ꯏꯇꯥꯎ, ꯑꯩꯁꯦ ꯏꯇꯥꯎꯒ ꯋꯥ ꯑꯝꯇ ꯇꯥꯟꯅꯗ ꯌꯥꯗ꯭ꯔꯦꯅꯦ꯫" "ꯀꯩ ꯃꯇꯥꯡꯒꯤꯅꯣ ꯏꯇꯥꯎ?" "ꯁꯨꯝꯗꯧꯕꯅꯤ ꯏꯇꯥꯎ, ꯑꯩꯒꯤ ꯏꯆꯥꯅꯨꯄꯤ ꯑꯣꯂꯤꯕꯤꯌꯥꯒ ꯏꯇꯥꯎꯒꯤ ꯏꯆꯥꯅꯨꯄꯥ ꯌꯥꯏꯉꯥꯟꯕꯒ ꯂꯨꯍꯣꯡꯅꯕ ꯇꯧꯔꯁꯤ꯫ ꯁꯛꯈꯪ ꯃꯥꯏꯈꯪꯅꯗꯕꯁꯨ ꯅꯠꯇꯦ꯫ ꯏꯆꯥꯅꯁꯨ ꯏꯕꯨꯡꯉꯣꯕꯨ ꯅꯨꯡꯁꯤꯖꯕ ꯃꯥꯜꯂꯤ꯫ ꯑꯗ ꯑꯉꯥꯡ ꯑꯅꯤꯁꯤ꯫" ꯔꯣꯃꯦꯟꯗ꯭ꯔꯣꯒ ꯊꯥꯔꯤꯛꯊꯥꯒꯗꯨ ꯍꯥꯏꯐꯦꯠ ꯌꯦꯡꯅꯩ, ꯑꯗꯨꯒ ꯍꯥꯏꯔꯛꯏ, "ꯏꯇꯥꯎ, ꯑꯩꯈꯣꯏꯅ ꯌꯥꯔꯦ ꯍꯥꯏꯗꯨꯅ ꯌꯥꯕꯁꯨ ꯅꯠꯇꯦ꯫ ꯏꯆꯥꯒꯤ ꯋꯥ ꯍꯥꯏꯕ ꯑꯃꯁꯨ ꯂꯩꯔꯤ꯫ ꯏꯆꯥꯒ ꯐꯖꯅ ꯇꯥꯟꯅꯔꯛꯈꯤꯒꯦ, ꯑꯗꯨꯒ ꯋꯥꯁꯦ ꯈꯟꯅꯔꯁꯤ꯫" ꯕꯤꯃꯣꯜꯗꯨ ꯏꯀꯥꯏꯔꯞ ꯇꯧꯅ, "ꯌꯥꯏꯗ, ꯌꯥꯏꯗ꯫" ꯕꯤꯃꯣꯂꯥꯅ, "ꯑꯗꯨꯗꯤ ꯑꯩꯈꯣꯏꯁꯨ ꯑꯃꯨꯛ ꯆꯠꯅꯕ ꯇꯧꯔꯒꯦ꯫" "ꯍꯣꯏ, ꯍꯣꯏ꯫" ꯑꯁꯨꯝꯅ ꯕꯤꯃꯣꯂꯥꯒ ꯕꯤꯃꯣꯜꯒꯁꯨ ꯆꯠꯈ꯭ꯔꯦ꯫ ꯊꯥꯔꯤꯛ ꯊꯥꯗꯨ ꯏꯁꯧꯒ ꯂꯥꯡꯉꯛꯏ꯫ "ꯀꯔꯤꯅꯤꯒꯦ? ꯅꯨꯄꯤꯒꯤ ꯃꯃꯥ ꯃꯄꯥꯅꯒ ꯃꯆꯥꯅꯨꯄꯤꯒꯤ ꯃꯌꯥꯅꯨꯄꯥ ꯍꯥꯏꯅꯕ ꯂꯥꯛꯑꯕꯣ? ꯃꯣꯏ ꯄꯥꯕꯣꯡ, ꯑꯩ ꯄꯥꯝꯗꯦꯀꯣ꯫ ꯅꯨꯄꯤꯗꯣ ꯏꯃꯧ ꯀꯣꯏꯕ ꯄꯥꯝꯗꯦ ꯍꯥꯏꯁꯤꯅꯤ꯫ ꯃꯗꯨ ꯄꯨꯔꯥ ꯍꯤꯡꯆꯥꯕꯤꯅꯤ꯫" ꯑꯁꯤ ꯍꯥꯏꯔꯒ ꯏꯁꯧ ꯂꯥꯡ ꯂꯥꯡꯗꯅ ꯏꯃꯨꯡꯗ ꯆꯪꯈ꯭ꯔꯦ꯫ ꯁꯣꯝꯗꯅ ꯌꯥꯏꯉꯥꯟꯕꯗꯨ ꯃꯥꯒꯤ ꯄꯣꯀꯦꯠꯇ ꯌꯥꯎꯔꯤꯕ ꯐꯣꯟꯗꯣ ꯔꯤꯡ ꯂꯥꯛꯄꯗꯨꯗ ꯂꯧꯊꯣꯛꯇꯨꯅ ꯄꯥꯏ꯫ "ꯍꯦꯜꯂꯣ, ꯁꯥꯔꯅ ꯍꯥꯏꯕ ꯊꯕꯛꯇꯣ ꯊꯤꯒꯠꯆꯔꯤ꯫ ꯍꯥꯏꯌꯣ ꯇꯥꯁꯤ꯫" "ꯁꯥꯔ, ꯃꯥꯒ ꯅꯨꯄꯥꯗꯨꯒ ꯂꯨꯍꯣꯡꯅꯕ ꯏꯃꯨꯡ ꯑꯅꯤꯅ ꯍꯥꯏꯅ ꯁꯤꯡꯅꯕ ꯑꯣꯏꯔ ꯃꯥꯜꯂꯦ꯫" ꯌꯥꯏꯉꯥꯟꯕ ꯐꯝꯃꯝꯕꯗꯨ ꯐꯨꯛ ꯍꯧꯒꯠꯇꯨꯅ, "ꯑꯣꯀꯦ, ꯍꯧꯖꯤꯛ ꯑꯣꯐꯤꯁꯀꯤ ꯃꯃꯥꯡꯁꯤꯗ ꯒꯥꯔꯤ ꯈꯥꯝꯗꯨꯅ ꯉꯥꯏꯔꯒ ꯂꯩꯌꯨ꯫ ꯗꯥꯏꯔꯦꯛ ꯍꯥꯏꯗ꯭ꯔꯕꯁꯨ ꯑꯗꯨꯝ ꯈꯪꯉꯨ꯫ ꯑꯗꯨꯒ ꯃꯐꯝꯅ ꯁꯦꯛꯃꯥꯏꯒꯤ ꯁꯥꯕ ꯂꯣꯏꯁꯤꯟꯅꯕ ꯐꯦꯛꯇ꯭ꯔꯤꯗꯨꯗ꯫" "ꯍꯣꯏ, ꯐꯅꯤ ꯁꯥꯔ꯫" "ꯁꯣꯏꯍꯟꯕ ꯌꯥꯔꯣꯏ꯫" ꯉꯥꯏꯍꯥꯛ ꯂꯩꯔꯕ ꯃꯇꯨꯡ ꯂꯥꯏꯟꯁꯦ ꯆꯠꯂꯒꯦ ꯍꯥꯏꯅ ꯑꯣꯐꯤꯁꯇꯒꯤ ꯊꯣꯔꯛꯄꯅꯤ꯫ ꯃꯥꯒꯤ ꯒꯥꯔꯤꯗꯨ ꯍꯦꯛ ꯀꯥꯈꯠꯀꯦ ꯇꯧꯕꯒ ꯃꯈꯨꯠꯇ ꯐꯥꯗꯨꯅ ꯃꯤꯑꯣꯏ ꯈꯔꯅ ꯒꯥꯔꯤꯗ ꯅꯝꯁꯤꯟꯈ꯭ꯔꯦ꯫ ꯀ꯭ꯂꯣꯔꯣꯐꯣꯝ ꯊꯥꯈꯤꯕꯒ ꯂꯥꯏꯖꯗꯨ ꯃꯁꯥ ꯒ꯭ꯌꯥꯟ ꯃꯦꯟ ꯇꯥꯗ꯭ꯔꯦ꯫ ꯃꯥꯕꯨ ꯄꯨꯔꯤꯕ ꯃꯐꯝꯗꯨꯁꯨ ꯀꯗꯥꯏꯗꯅꯣ ꯍꯥꯏꯕ ꯈꯪꯗ꯭ꯔꯕꯅꯤ꯫ ꯉꯥꯏꯍꯥꯛ ꯄꯨꯡ 4ꯃꯨꯛꯀꯤ ꯃꯇꯨꯡꯗ ꯂꯥꯏꯖ ꯒ꯭ꯌꯥꯟ ꯂꯥꯛꯂꯦ꯫ ꯑꯗꯨꯕꯨ ꯄꯨꯝꯃꯝ ꯃꯝꯃꯤ ꯃꯥꯅ ꯂꯩꯔꯤꯕ ꯃꯐꯝ ꯑꯗꯨ꯫ ꯀꯗꯥꯏꯗꯅ ꯂꯩꯔꯤꯕ ꯃꯐꯝꯗꯣ ꯈꯪꯗꯕꯒꯤ ꯃꯥ ꯃꯥꯗꯨꯅ ꯑꯃꯝꯕꯗꯨꯗ ꯆꯠꯂꯤ꯫ ꯈꯪꯍꯧꯗꯅ ꯑꯃꯝꯕꯗꯨꯗ ꯃꯤ ꯑꯃ ꯊꯦꯡꯖꯤꯟꯕꯒꯨꯝ ꯐꯥꯎꯏ꯫ ꯂꯥꯏꯖ ꯀꯤꯕꯅ ꯃꯁꯥꯗꯣ ꯁꯣꯔ ꯊꯕꯦꯠ ꯊꯕꯦꯠ ꯍꯣꯜꯂꯤ꯫ ꯃꯤ ꯑꯗꯨꯅ ꯃꯩꯗꯨ ꯊꯥꯜꯂꯛꯂꯦ꯫ ꯂꯥꯏꯖ ꯉꯥꯏꯍꯥꯛꯇꯨꯗ ꯒ꯭ꯌꯥꯟ ꯃꯥꯡꯂꯒ ꯃꯤꯁꯛ ꯑꯗꯨꯗ ꯌꯦꯡꯗꯨꯅ ꯂꯩ꯫ ꯂꯥꯏꯖꯗꯨ ꯃꯃꯤ ꯁꯥꯃꯤ ꯃꯤꯁꯛ ꯑꯗꯨꯕꯨ ꯀꯅꯥꯅꯣ ꯍꯥꯏꯅ ꯌꯦꯡꯉꯤ꯫ ꯍꯧꯖꯤꯛꯇꯤ ꯎꯔꯦ, ꯌꯥꯏꯉꯥꯟꯕꯅ ꯃꯣꯡ ꯍꯥꯗ ꯆꯪꯉꯛꯄꯗꯨ꯫ ꯃꯗꯨ ꯎꯕꯗ ꯂꯥꯏꯖꯁꯨ ꯄꯨꯡꯉꯛ ꯉꯛꯈ꯭ꯔꯦ꯫ ꯂꯥꯏꯖ ꯚꯥꯕꯃꯦꯟ ꯇꯥꯗꯅ ꯍꯥꯏꯔꯛꯂꯤ, "ꯀꯩꯅꯣ ꯇꯧꯏꯁꯦ? ꯑꯩ ꯂꯩꯁꯦ ꯀꯥꯏꯗꯅꯣ?" ꯌꯥꯏꯉꯥꯟꯕꯗꯨ ꯋꯥ ꯉꯥꯡꯗꯦ, ꯇꯨꯃꯤꯟꯅ ꯃꯣꯡ ꯍꯥꯗ ꯂꯦꯞꯄꯒ ꯂꯩ꯫ ꯂꯥꯏꯖꯗꯨ ꯁꯥꯎꯅ, "ꯑꯩꯅ ꯍꯥꯏꯁꯦ ꯅꯉꯣꯟꯗꯅꯦ, ꯑꯩ ꯂꯩꯁꯦ ꯀꯥꯏꯗꯅꯣ ꯍꯥꯏꯕꯅꯦ꯫" "ꯁ꯭ꯁ! ꯂꯥꯎꯒꯅꯨ, ꯑꯩ ꯅꯥꯄꯪꯗꯦ꯫" ꯂꯥꯏꯖꯗꯨ ꯏ ꯀꯥꯅ ꯐꯨꯛ ꯍꯧꯒꯠꯂꯛꯏ, ꯑꯗꯨꯒ ꯌꯥꯏꯉꯥꯟꯕꯒꯤ ꯃꯅꯥꯛꯇ ꯆꯪꯁꯤꯜꯂꯒ ꯍꯥꯏꯔꯛꯏ, "ꯅꯪꯅ ꯑꯩꯁꯦ ꯅꯨꯄꯤꯅꯦꯅ ꯎꯁꯤꯠꯇ꯭ꯔꯤꯔꯣ? ꯑꯩꯕꯨ ꯐꯥꯔꯤꯁꯦ ꯀꯩ ꯃꯔꯝꯒꯤꯅꯣ?" "ꯑꯩꯅ ꯅꯪ ꯐꯥꯔꯤꯁꯦ ꯅꯪꯅ ꯃꯤ ꯎꯁꯤꯠꯇꯕꯒꯤ꯫ ꯑꯗꯨꯒꯤꯅꯦ꯫" ꯂꯥꯏꯖ ꯉꯛꯅ ꯒ꯭ꯌꯥꯟ ꯇꯥꯗꯅ ꯍꯪꯉꯛꯏ, "ꯀꯩꯅꯣ ꯍꯥꯏꯁꯦ? ꯑꯩꯅ ꯅꯉꯣꯟꯗ ꯀꯩ ꯎꯁꯤꯠꯇ꯭ꯔꯒꯦ?" "ꯑꯩꯒꯤ ꯊꯥꯖꯕꯁꯨ ꯅꯪꯅ ꯃꯥꯡꯍꯟꯕ꯫ ꯑꯗꯨꯗ ꯅꯠꯇꯅ ꯑꯩꯕꯨ ꯁꯤꯡꯅꯔꯛꯄ꯫ ꯑꯩꯒꯤ ꯏꯃꯥꯡꯃꯛꯇꯗ ꯑꯇꯣꯞꯄ ꯅꯨꯄꯥꯒ ꯂꯨꯍꯣꯡꯕꯗꯤ ꯌꯥꯔꯣꯏ ꯑꯩꯅ꯫ ꯑꯩꯒꯤ ꯊꯃꯣꯏꯕꯨꯁꯨ ꯅꯪꯅ ꯊꯨꯒꯥꯏꯕꯅꯤ꯫ ꯑꯗꯨꯒꯤ ꯂꯃꯟ ꯃꯤꯉꯝꯕꯤ, ꯇꯣꯡꯉꯝꯕꯤ, ꯅꯪꯗꯤ ꯊꯃꯣꯏ ꯄꯥꯟꯗꯕꯤꯅꯤ꯫ ꯅꯪꯗꯤ꯫ ꯋꯥꯗꯨ ꯍꯥꯏꯕ ꯂꯪꯗ꯭ꯔꯤꯉꯩ ꯂꯥꯏꯖꯅ ꯈꯪꯍꯧꯗꯅ ꯌꯥꯏꯉꯥꯟꯕꯗꯨ ꯈꯨꯄꯥꯛꯅ ꯊꯥꯔꯛꯏ꯫ ꯌꯥꯏꯉꯥꯟꯕꯗꯨ ꯃꯃꯥꯏꯗꯨ ꯍꯥꯏꯐꯦꯠ ꯅꯥꯜꯂꯤ, ꯑꯗꯨꯒ ꯁꯥꯎꯅ ꯂꯥꯏꯖꯒꯤ ꯃꯁꯝꯗꯨ ꯄꯥꯏꯔꯒ ꯍꯥꯏꯔꯛꯂꯤ, "ꯅꯪ ꯅꯨꯄꯤꯅꯤ, ꯑꯩ ꯈꯨꯠ ꯊꯥꯅꯤꯡꯗꯦ꯫ ꯅꯪꯕꯨ ꯍꯧꯖꯤꯛ ꯈꯨꯗꯛꯇ ꯑꯩꯅ ꯑꯩꯒꯤ ꯑꯣꯏꯕ ꯉꯝꯅꯤ꯫ ꯑꯗꯨꯕꯨ ꯑꯩ ꯑꯗꯨ ꯇꯧꯔꯣꯏ꯫ ꯅꯁꯥꯅ ꯈꯪꯅ ꯇꯨꯃꯤꯟꯅ ꯂꯩꯌꯨ꯫ ꯑꯗꯨꯅ ꯅꯪꯒꯤ ꯑꯐꯕ ꯑꯣꯏꯅꯤ꯫" ꯂꯥꯏꯖꯗꯨ ꯀꯞꯂꯗꯨꯅ, "ꯅꯪꯅ ꯏꯐꯥꯅ ꯐꯥꯔꯕꯁꯨꯅꯦ, ꯅꯪꯒꯤ ꯅꯈꯨꯠ ꯆꯜꯂꯕꯁꯨ ꯑꯩ ꯅꯪꯉꯣꯟꯗ ꯂꯩꯕꯗꯤ ꯉꯝꯃꯣꯏ꯫" "ꯌꯦꯡꯕ ꯇꯥꯔꯦꯗꯅ, ꯀꯅꯥꯅ ꯉꯝꯒꯦꯗꯣ꯫ ꯍꯌꯦꯡ ꯑꯌꯨꯛ ꯅꯁꯥꯅ ꯌꯥꯗꯦ ꯍꯥꯏꯔꯛꯑꯕ, ꯑꯩꯕꯨ ꯐꯠꯇꯦ ꯍꯥꯏꯒꯅꯨ, ꯑꯩ ꯁꯥ ꯑꯣꯜꯂꯛꯀꯅꯤ꯫" ꯑꯁꯤ ꯍꯥꯏꯔꯒ ꯂꯥꯏꯖꯕꯨ ꯂꯥꯡꯇꯅ ꯏꯟꯊꯣꯔꯝꯂꯒ ꯀꯥꯗꯨꯗꯒꯤ ꯊꯣꯛꯈꯤ꯫ ꯀꯥꯗꯨꯁꯨ ꯊꯣꯡ ꯂꯣꯟꯁꯤꯜꯂꯝꯂꯤ꯫ ꯂꯥꯏꯖꯗꯨ ꯍꯤꯛ ꯍꯤꯛ ꯂꯥꯎꯒꯩ ꯀꯞꯆꯩ꯫ ꯃꯄꯥꯟꯗ ꯌꯨꯍꯦꯟꯕꯒ ꯍꯦꯟꯊꯣꯏꯕꯒꯁꯨ ꯂꯩꯔꯝꯃꯤ꯫ ꯌꯥꯏꯉꯥꯟꯕꯅ ꯀꯧꯕꯅꯤ ꯑꯅꯤꯗꯨ꯫ ꯍꯦꯟꯊꯣꯏꯕꯅ, "ꯀꯩꯅꯣ ꯅꯪ ꯇꯧꯏꯁꯦ?" ꯌꯥꯏꯉꯥꯟꯕꯗꯨ ꯋꯥ ꯉꯥꯡꯗꯦ꯫ ꯌꯨꯍꯦꯟꯕꯅ ꯑꯃꯨꯛ, "ꯅꯨꯄꯤ ꯃꯁꯥꯅ ꯌꯥꯔꯕꯣ ꯅꯪꯅ ꯅꯨꯄꯤ ꯐꯥꯏꯁꯤꯕꯣ?" "ꯌꯥꯗꯦꯗ꯫" "ꯚꯥꯏ, ꯅꯪꯅ ꯁꯨꯃꯥꯏꯅ ꯇꯧꯔꯒ ꯂꯥꯏꯖꯅ ꯍꯦꯟꯅ ꯅꯪꯕꯨ ꯍꯪꯒꯣꯏꯕ ꯐꯥꯎꯔꯛꯀꯅꯤ꯫ ꯁꯤ ꯐꯠꯇꯦ ꯚꯥꯏ꯫ ꯂꯥꯏꯖꯕꯨ ꯌꯨꯝꯗ ꯊꯤꯟꯗꯣꯛꯅꯕ ꯇꯧꯁꯤ꯫" "ꯍꯩ, ꯒꯙꯥ, ꯍꯧꯖꯤꯛꯁꯦ ꯅꯨꯃꯤꯗꯥꯡ ꯑꯣꯏꯔꯕꯅꯤꯅꯦ, ꯀꯃꯥꯏꯅ ꯊꯤꯟꯗꯣꯏꯅꯣ?" "ꯑꯩ ꯑꯗꯨꯗ ꯀꯩꯝꯇ ꯈꯪꯗꯦ꯫ ꯃꯥ ꯌꯨꯝꯗꯁꯨ ꯊꯤꯜꯂꯣꯏ꯫" "ꯑꯩꯁꯨ ꯁꯤ ꯌꯧꯔꯗꯤ ꯈꯪꯗꯦꯗ꯫" "ꯚꯥꯏ, ꯅꯪꯅ ꯏꯃꯥꯁꯤ ꯍꯣꯏꯗ ꯄꯥꯎ ꯄꯤꯈꯣ꯫ ꯑꯗꯨꯒ ꯑꯩꯈꯣꯏ ꯁꯤꯗ ꯂꯩ ꯍꯥꯏꯕꯁꯤꯗꯤ ꯍꯥꯏꯅꯨ꯫ ꯍꯌꯦꯡ ꯍꯥꯏꯌꯨ ꯃꯐꯝꯗꯤ꯫" "ꯐꯔꯦ, ꯑꯁꯣꯝꯒꯤꯗꯤ ꯑꯩꯅ ꯐꯅꯕ ꯁꯤꯜꯂꯒꯦ꯫ ꯑꯗꯣ ꯂꯥꯏꯖꯗꯣ ꯀꯞꯍꯧꯗ꯭ꯔꯣ?" "ꯀꯞꯍꯧꯕꯅꯦ꯫" "ꯅꯪꯁꯦ ꯁꯥ ꯑꯣꯜꯂꯕ꯭ꯔꯥ ꯀꯩꯅꯣꯝ ꯇꯧꯔꯦ ꯏꯕꯣ꯫ ꯅꯨꯄꯤ ꯃꯁꯥꯅ ꯌꯥꯗꯅ ꯍꯦꯛꯇ ꯐꯥꯏꯅꯦ꯫ ꯇꯞꯅ ꯏꯪꯅ ꯍꯥꯏꯗꯅ ꯌꯥꯅꯕꯁꯤꯕꯣ꯫" "ꯇꯨꯃꯤꯟ ꯂꯩꯌꯨ, ꯇꯥꯏꯅꯤꯡꯗꯦ꯫ ꯐꯔꯦ, ꯂꯥꯏꯖꯒꯤ ꯆꯥꯅꯕ ꯀꯩ ꯀꯩꯅꯣ ꯈꯔ ꯄꯤꯔꯨꯔꯣ, ꯆꯥꯛ ꯂꯥꯝꯃꯝꯃꯅꯤ꯫" "ꯁꯦ, ꯁꯤ ꯂꯩꯔꯦ, ꯆꯥꯅꯕꯗꯣ ꯑꯩꯅ ꯂꯩꯔꯛꯑꯕꯅꯤ꯫" ꯑꯁꯤ ꯍꯥꯏꯔꯒ ꯆꯥꯅꯕꯗꯣ ꯌꯥꯏꯉꯥꯟꯕꯗ ꯄꯤꯔꯛꯂꯤ꯫ ꯌꯥꯏꯉꯥꯟꯕꯗꯨ ꯆꯥꯅꯕꯗꯨ ꯂꯧꯁꯤꯜꯂꯒ ꯇꯞꯅ ꯂꯥꯏꯖꯒꯤ ꯀꯥꯗ ꯑꯃꯨꯛ ꯆꯪꯉꯛꯏ꯫ ꯍꯦꯟꯊꯣꯏꯕꯗꯨ ꯊꯔꯤꯛꯊꯥꯗ ꯐꯣꯟ ꯇꯧꯔꯤ꯫ ꯊꯔꯤꯛꯊꯥꯗꯨ ꯃꯆꯥ ꯍꯜꯂꯛꯇꯕꯗꯨꯗ ꯉꯥꯏꯔꯒ ꯂꯩꯕꯅꯤ꯫ ꯍꯦꯟꯊꯣꯏꯕꯅ ꯐꯣꯟ ꯇꯧꯔꯛꯄꯗꯨꯗ ꯃꯥꯁꯨ ꯄꯥꯏꯈꯠꯂꯤ꯫ "ꯍꯩ, ꯍꯦꯟꯊꯣꯏꯕ, ꯅꯪꯕꯨ ꯑꯩꯈꯣꯏ ꯕꯨꯡꯉꯣꯒ ꯄꯨꯟꯕ꯭ꯔꯣꯃꯦ? ꯍꯧꯖꯤꯛ ꯐꯥꯎꯕ ꯂꯥꯛꯇꯦ?" "ꯏꯃꯥꯁꯦ, ꯌꯥꯏꯉꯥꯟꯕꯗꯣ ꯅꯨꯄꯤ ꯆꯦꯜꯂꯦ꯫" "ꯍꯥ? ꯀꯗꯥꯏꯗꯒꯤ ꯅꯨꯄꯤꯅꯣ ꯃꯥꯗꯤ?" "ꯏꯃꯥꯁꯦ, ꯑꯗꯨꯗꯤ ꯍꯌꯦꯡ ꯈꯪꯉꯨ꯫ ꯅꯨꯄꯤ ꯆꯦꯜꯂꯦ ꯍꯥꯏꯕꯁꯤꯗꯤ ꯆꯨꯝꯃꯤ꯫" "ꯍꯩ, ꯑꯣꯟꯊꯣꯛꯅ ꯅꯨꯡꯉꯥꯏꯔꯦꯗ꯫" ꯏꯃꯥꯁꯤꯗꯤ ꯑꯣꯟꯊꯣꯛꯅ ꯅꯨꯡꯉꯥꯏꯔꯦꯀꯣ꯫ ꯃꯧꯗꯨꯕꯨ ꯀꯥꯏ ꯂꯩ ꯍꯥꯏꯒꯦ? ꯌꯨꯝꯗ ꯑꯗꯨꯝ ꯄꯨꯔꯛꯑꯣ ꯍꯥꯏꯌꯨꯅꯦ꯫" "ꯏꯃꯥꯁꯤ ꯂꯩꯐꯝꯗꯣ ꯍꯌꯦꯡ ꯍꯥꯏꯔꯛꯑꯒꯦ, ꯍꯧꯖꯤꯛꯀꯤꯗꯤ ꯊꯝꯃꯦ꯫" ꯑꯁꯤ ꯍꯥꯏꯔꯒ ꯐꯣꯟꯗꯣ ꯐꯠ ꯂꯥꯎꯅ ꯀꯛꯏ꯫ ꯊꯔꯤꯛꯊꯥꯗꯤ ꯍꯔꯥꯎꯕꯅ ꯂꯣꯏꯔꯦ꯫ ꯃꯆꯥꯅꯨꯄꯥ ꯅꯨꯄꯤ ꯆꯦꯜꯂꯦ ꯍꯥꯏꯕꯗꯨꯗ ꯍꯔꯥꯎꯅ ꯔꯣꯃꯦꯟꯗ꯭ꯔꯣꯕꯨ ꯀꯧꯔꯛꯂꯤ꯫ "ꯃꯣꯏ ꯄꯥꯕꯣ, ꯇꯥꯕ꯭ꯔꯥ ꯃꯤ ꯅꯪꯕꯣ? ꯑꯝꯇ ꯊꯣꯛꯄꯤꯔꯛꯑꯣ꯫" "ꯍꯩ, ꯕꯦꯝꯃ, ꯅꯪꯕꯨ ꯇꯥꯕ꯭ꯔꯥꯅꯦ? ꯑꯝꯇ ꯊꯣꯔꯛꯎꯅꯦ ꯅꯣꯏꯕꯣ꯫" ꯔꯣꯃꯦꯟꯗ꯭ꯔꯣꯒ ꯑꯕꯦꯒꯗꯨ ꯍꯥꯊꯨ ꯍꯥꯊꯨ ꯀꯨꯝꯊꯔꯛꯂꯤ꯫ "ꯍꯩ, ꯁꯤꯗ ꯀꯩꯗꯧꯔꯒꯦꯅꯦ ꯅꯪꯕꯣ?" "ꯏꯃꯥꯁꯦ, ꯀꯩꯗꯧꯔꯒꯦ?" "ꯍꯩ, ꯅꯣꯏꯕꯨ ꯏꯕꯨꯡꯉꯣꯗꯣ ꯅꯨꯄꯤ ꯆꯦꯜꯂꯦ ꯍꯥꯏꯅꯦ꯫" "ꯀꯗꯥꯏꯗꯒꯤ ꯅꯨꯄꯤ ꯃꯥꯗꯤ?" "ꯀꯩꯅꯣ ꯍꯥꯏꯁꯤꯕꯣ? ꯑꯩꯈꯣꯏ ꯌꯥꯝꯕꯨꯡ ꯅꯨꯄꯤ ꯆꯦꯜꯂꯦ ꯍꯥꯏꯔꯣ?" "ꯍꯣꯏꯅꯦ, ꯅꯣꯏ ꯗꯥ ꯍꯦꯟꯊꯣꯏꯕꯅꯅꯦ ꯍꯧꯖꯤꯛꯇ ꯐꯣꯟ ꯇꯧꯔꯒ ꯍꯥꯏꯔꯛꯑꯝꯕꯅꯤ꯫" ꯑꯕꯦꯗꯣ ꯍꯔꯥꯎꯕꯅ ꯐꯤꯗ꯭ꯔꯤꯡ ꯐꯤꯗ꯭ꯔꯤꯡ ꯍꯦꯛ ꯆꯣꯡꯉꯤ ꯃꯕꯨꯡ ꯅꯨꯄꯤ ꯆꯦꯜꯂꯦ ꯇꯥꯕꯗꯨꯗ꯫ ꯔꯣꯃꯦꯟꯗ꯭ꯔꯣꯅ, "ꯃꯣꯏꯕꯨ ꯀꯥꯏꯗ ꯂꯩ ꯍꯥꯏꯒꯦꯅꯦ?" "ꯑꯗꯨꯒꯗꯤ ꯍꯥꯏꯗꯦꯗ, ꯍꯌꯦꯡ ꯍꯥꯏꯒꯦ꯫ ꯀꯥꯟꯅꯗꯦ꯫ ꯍꯌꯦꯡ ꯑꯌꯨꯛ ꯉꯟꯇꯥ ꯏꯃꯧ ꯂꯧ ꯆꯠꯅꯕꯅꯦ ꯁꯦꯠꯅꯕ ꯐꯤ ꯈꯜꯂꯨꯈꯤꯒꯦ ꯑꯩ꯫" ꯑꯁꯤ ꯍꯥꯏꯔꯒ ꯆꯪꯈ꯭ꯔꯦ꯫ ꯁꯣꯝꯗꯅ ꯂꯥꯏꯖ ꯍꯜꯂꯛꯇꯕꯗꯨꯗ ꯄꯥꯈꯠꯅꯔꯤ ꯃꯃꯥ ꯃꯄꯥꯗꯤ꯫ ꯁꯥꯌꯣꯟꯅ, "ꯕꯕꯥ, ꯆꯦꯟ ꯆꯣꯡ ꯇꯧꯕ ꯑꯣꯏꯔꯝꯕꯁꯨ ꯌꯥꯏ꯫" "ꯍꯣꯏꯅꯦ, ꯑꯗꯨꯕꯨ ꯑꯣꯏꯔꯗꯤ ꯐꯩꯅꯦ꯫ ꯑꯗꯨꯕꯨ ꯄꯥꯎ ꯑꯝꯇ ꯑꯣꯏꯔꯁꯨ ꯍꯥꯏꯔꯛꯄꯗꯤ ꯐꯩꯗꯅ꯫" "ꯏꯃꯥꯗꯤ ꯄꯥꯈꯠꯄꯅ ꯂꯣꯏꯔꯦꯗ꯫ ꯆꯦꯟ ꯆꯣꯡ ꯇꯧꯔꯝꯃꯗꯤꯅꯦ ꯐꯩ꯫ ꯑꯗꯨ ꯅꯠꯇꯗꯅ ꯏ ꯄꯥꯎ ꯑꯝꯇꯁꯨ ꯐꯪꯗꯦ꯫" "ꯏꯃꯥ, ꯍꯌꯦꯡ ꯐꯥꯎ ꯉꯥꯏꯔꯁꯤ꯫" "ꯏꯃꯥ, ꯅꯃꯧ ꯅꯨꯄꯤꯅ ꯍꯥꯏꯁꯦ ꯆꯨꯝꯃꯤ꯫ ꯍꯌꯦꯡ ꯐꯥꯎꯗ ꯉꯥꯏꯔꯁꯤ꯫ ꯂꯥꯛꯑꯣ, ꯏꯃꯨꯡꯗ ꯆꯪꯉꯁꯤ꯫" ꯑꯁꯤ ꯍꯥꯏꯔꯒ ꯃꯃꯥ ꯃꯄꯥꯕꯨ ꯀꯧꯁꯤꯟꯗꯨꯅ ꯏꯃꯨꯡꯗ ꯆꯪꯂꯛꯂꯤ꯫ ꯁꯣꯝꯗ ꯂꯥꯏꯖ ꯀꯩꯝꯇ ꯆꯥꯎ ꯊꯛꯎ ꯍꯥꯏꯕ ꯌꯥꯗꯦ꯫ ꯌꯥꯏꯉꯥꯟꯕꯁꯨ ꯀꯩꯝꯇ ꯍꯥꯏꯗꯦ꯫ ꯃꯥꯒꯤ ꯂꯩꯐꯝ ꯊꯣꯛꯄ ꯑꯗꯨꯃꯛ ꯂꯩ꯫ ꯃꯥꯂꯦꯝꯗꯤ ꯄꯥꯎ ꯀꯩꯝꯇ ꯇꯥꯕ ꯅꯠꯇ꯭ꯔꯤ꯫ ꯂꯥꯏꯖ ꯐꯥꯈ꯭ꯔꯦ ꯍꯥꯏꯕꯁꯨ ꯃꯥꯗꯤ ꯈꯪꯗꯦ, ꯅꯥꯏꯠ ꯗ꯭ꯌꯨꯇꯤ ꯇꯥꯕꯅ꯫ ꯑꯁꯨꯝꯅ ꯅꯨꯃꯤꯠꯇꯨꯃꯁꯨ ꯍꯧꯈ꯭ꯔꯦ꯫ ꯑꯌꯨꯛ ꯑꯉꯟꯕꯗꯨ ꯍꯦꯟꯊꯣꯏꯕꯅ ꯄꯥꯎ ꯄꯤꯗꯨꯅ ꯂꯩꯐꯝꯗꯨ ꯍꯥꯏꯗꯨꯅ ꯊꯔꯤꯛꯊꯥꯍꯣꯏꯗꯨ ꯂꯥꯏꯖꯕꯨ ꯂꯧꯕ ꯂꯥꯛꯏ꯫ ꯌꯥꯏꯉꯥꯟꯕꯅ ꯂꯩꯔꯤꯕ ꯃꯐꯝꯗꯣ ꯐꯥꯝꯗꯅꯤ, ꯃꯣꯏꯒꯤ ꯐꯥꯝꯗꯅꯤ꯫ ꯌꯥꯏꯉꯥꯟꯕꯗꯨ ꯁꯣꯐꯥ ꯀꯥꯗ ꯐꯝꯂꯒ ꯂꯩꯔꯝꯃꯤ꯫ ꯃꯃꯥꯍꯣꯏ ꯂꯥꯛꯄ ꯎꯕꯗꯨꯗ ꯃꯥꯁꯨ ꯍꯧꯒꯠꯂꯛꯏ꯫ "ꯍꯩ, ꯕꯨꯡꯉꯣ, ꯏꯃꯧꯗꯤ?" "ꯑꯁꯣꯝ ꯀꯥꯗ ꯂꯩꯕꯅꯤ꯫" ꯊꯔꯤꯛꯊꯥꯗꯣ ꯍꯥꯊꯨ ꯍꯥꯊꯨ ꯀꯥꯗꯨꯗ ꯆꯪꯈ꯭ꯔꯦ꯫ ꯃꯥꯅ ꯀꯥꯗ ꯆꯪꯉꯛꯄꯗ ꯂꯥꯏꯖꯗꯣ ꯃꯣꯡꯍꯥꯗ ꯐꯝꯃꯒ ꯂꯩꯔꯝꯃꯤ꯫ ꯊꯔꯤꯛꯊꯥꯗꯣ ꯂꯥꯏꯖꯒꯤ ꯃꯁꯛ ꯎꯕꯗꯨꯃꯛꯇꯗ ꯉꯛꯂꯤ꯫ ꯍꯔꯥꯎꯕꯅꯁꯨ ꯂꯣꯏꯔꯦ ꯂꯥꯏꯖ ꯑꯣꯏꯔꯝꯕꯗꯨꯗ꯫ "ꯕꯦꯝꯃ, ꯅꯪ ꯑꯣꯏꯔꯦꯗꯅ꯫ ꯏꯃꯥꯁꯤꯗꯤ ꯍꯔꯥꯎꯕꯅ ꯂꯣꯏꯔꯦ꯫ ꯏꯃꯥꯁꯤꯅ ꯄꯥꯝꯖꯕꯗꯣ ꯍꯦꯛ ꯊꯣꯛꯑꯦꯗ꯫" ꯂꯥꯏꯖꯗꯣ ꯋꯥ ꯉꯥꯡꯗꯅ ꯊꯔꯤꯛꯊꯥꯗ ꯌꯦꯡꯉꯤ꯫ ꯊꯔꯤꯛꯊꯥꯅ ꯂꯥꯏꯖꯕꯨ ꯑꯍꯥꯟꯕ ꯎꯕ ꯃꯇꯝꯗ ꯂꯥꯏꯖꯕꯨ ꯃꯃꯧ ꯑꯣꯏꯕ ꯄꯥꯝꯈꯤ꯫ ꯉꯁꯤ ꯏꯊꯥ ꯊꯥꯖꯗꯅ ꯃꯆꯥꯅꯨꯄꯥꯅ ꯅꯨꯄꯤ ꯆꯦꯜꯂꯛꯂꯦ ꯍꯥꯏꯕꯗꯨ ꯂꯥꯏꯖ ꯑꯣꯏꯔꯝꯕꯗꯨꯗ ꯍꯔꯥꯎꯕꯅꯁꯨ ꯂꯣꯏꯔꯦ꯫ ꯑꯁꯨꯝ ꯇꯧꯗꯨꯅ ꯂꯥꯏꯖꯕꯨꯁꯨ ꯌꯨꯝꯗ ꯄꯨꯕꯤꯔꯛꯂꯦ꯫ ꯌꯥꯏꯉꯥꯟꯕꯒꯤ ꯃꯄꯥ ꯏꯕꯨꯡꯉꯣ ꯔꯣꯃꯦꯟꯗ꯭ꯔꯣꯗꯨ ꯑꯍꯜ ꯈꯔꯒ ꯄꯥꯎ ꯍꯥꯏꯗꯣꯛꯄ ꯆꯠꯈ꯭ꯔꯦ꯫ ꯔꯣꯃꯦꯁ ꯍꯣꯏꯁꯨ ꯃꯥꯡꯒꯣꯜꯗ ꯐꯝꯃꯒ ꯂꯩꯔꯝꯃꯤ꯫ ꯑꯍꯟ ꯈꯔ ꯊꯣꯡꯒꯥꯜꯗꯒꯤ ꯆꯪꯉꯛꯄꯗꯨ ꯎꯕꯗ ꯔꯣꯃꯦꯁꯇꯨ ꯂꯦꯞꯈꯠꯂꯒ, "ꯀꯥꯈꯠꯄꯤꯔꯣ ꯑꯁꯣꯝꯗ꯫" ꯔꯣꯃꯦꯟꯗ꯭ꯔꯣ ꯍꯣꯏꯁꯨ ꯀꯥꯈꯠꯂꯒ ꯐꯝꯃꯤ, ꯑꯗꯨꯒ ꯍꯥꯏꯔꯛꯂꯤ, "ꯁꯣꯝꯒꯤ ꯏꯆꯥꯅꯨꯄꯤꯗꯣ ꯑꯩꯒꯤ ꯏꯆꯥꯅꯨꯄꯥꯅ ꯉꯔꯥꯡ ꯌꯨꯝꯗ ꯄꯨꯔꯛꯂꯦ꯫ ꯑꯗꯨꯒꯤ ꯄꯥꯎ ꯍꯟꯕ ꯂꯥꯛꯆꯔꯤꯕꯅꯤ꯫ ꯃꯁꯥ ꯃꯁꯥꯕꯨꯗꯤ ꯌꯥꯅꯔꯕꯗꯤ ꯀꯩꯝ ꯀꯥꯏꯗꯦꯗ ꯑꯩꯈꯣꯏꯒꯤꯗꯤ꯫ ꯑꯗꯨꯕꯨ ꯍꯣꯔꯦꯟ ꯏꯆꯥꯗꯣ ꯈꯔ ꯉꯟꯅ ꯍꯦꯛ ꯊꯤꯟꯕꯤꯔꯛꯑꯣ꯫ ꯐꯅꯤ꯫" ꯇꯟꯖꯥꯗꯨꯗ ꯏꯅꯥꯁꯨ ꯆꯥ ꯂꯣꯟꯗꯨꯅ ꯄꯨꯊꯣꯔꯛꯂꯤ꯫ ꯑꯍꯟꯈꯩꯗ ꯆꯥꯗꯨ ꯄꯤꯔꯤ꯫ "ꯑꯩꯁꯨ ꯏꯆꯥꯗꯨ ꯆꯦꯜꯂꯒ ꯀꯨꯏꯅ ꯊꯝꯕꯗꯨ ꯄꯥꯝꯗꯦ꯫ ꯑꯗꯨꯅ ꯂꯨꯍꯣꯡꯕꯁꯦ ꯈꯔ ꯊꯨꯅ ꯍꯣꯡꯅꯕ ꯇꯧꯁꯤ꯫ ꯑꯩꯈꯣꯏꯒꯤꯗꯤ ꯀꯩꯁꯨ ꯑꯀꯥꯏꯕ ꯂꯩꯖꯗꯦꯗ꯫ ꯐꯔꯦ, ꯑꯐꯕ ꯅꯨꯃꯤꯠ ꯑꯃꯗ ꯀꯨꯊꯤ ꯌꯦꯡꯉꯒ ꯍꯣꯡꯅꯕ ꯇꯧꯔꯁꯤ꯫ ꯍꯣꯏ, ꯑꯗꯨꯃꯥꯏꯅ ꯇꯧꯔꯁꯤ꯫" ꯑꯁꯨꯝꯅ ꯃꯣꯏꯁꯨ ꯉꯥꯏꯍꯥꯛ ꯋꯥꯔꯤ ꯋꯥꯇꯥꯏ ꯁꯥꯟꯅꯔꯒ ꯌꯨꯝꯗ ꯍꯜꯂꯦ꯫ ꯌꯥꯏꯉꯥꯟꯕꯗꯤ ꯃꯄꯥ ꯔꯣꯃꯦꯟꯗ꯭ꯔꯣ ꯍꯣꯏ ꯆꯠꯈ꯭ꯔꯕ ꯇꯨꯡꯗ ꯊꯣꯏꯅꯨꯗ ꯋꯥ ꯍꯧꯗꯣꯔꯛꯂꯤ꯫